ꯅꯪꯒꯤꯗꯨꯕꯨ ꯗꯤꯜꯂꯤ ꯌꯨꯅꯤꯚꯔꯁꯤꯇꯤ ꯍꯥꯏꯕ ꯅꯠꯇ꯭ꯔꯣ? ꯃꯥꯅꯦ ꯕꯕꯥ. ꯏꯆꯥꯅ ꯑꯄꯥꯝꯕ ꯌꯨꯅꯤꯚꯔꯁꯤꯇꯤꯗ ꯕꯕꯥꯅ ꯇꯝꯍꯟꯒꯅꯤ. ꯄꯔꯤꯈꯥ ꯍꯦꯛ ꯂꯣꯏꯕꯒ ꯁꯥꯔꯚꯤꯁ ꯀꯃꯤꯁꯟꯒꯤ ꯄꯔꯤꯈꯥ ꯊꯥꯕꯗ ꯑꯍꯥꯟꯕꯗ ꯅꯪꯅ ꯄꯔꯤꯈꯥ ꯍꯦꯛ ꯊꯥꯕꯗ ꯅꯪꯒꯤ ꯑꯦꯀꯥꯗꯦꯃꯤꯛ ꯀꯦꯔꯤꯌꯔ ꯃꯌꯦꯛ ꯁꯦꯡꯅ ꯎꯍꯟꯒꯗꯕꯅꯤ. ꯃꯁꯦ ꯑꯩꯒ ꯂꯩꯃꯤꯟꯅꯔꯤꯕ ꯑꯣꯐꯤꯁꯥꯔꯗꯨꯅ ꯑꯩꯉꯣꯟꯗ ꯍꯦ ꯍꯥꯏ. ꯍꯦꯛ ꯉꯝꯂꯤꯕꯃꯈꯩ ꯅꯪꯒꯤ ꯍꯧꯈꯤꯕ ꯄꯥꯁ ꯔꯦꯀꯣꯔꯗꯁꯤꯡꯗꯣ ꯃꯤꯡꯆꯠ ꯊꯤꯍꯟꯕ ꯌꯥꯗꯦ. ꯑꯗꯨ ꯈꯛꯇꯅ ꯅꯪꯁꯦ ꯑꯆꯧꯕ ꯑꯐꯕ ꯃꯤ ꯑꯃ ꯍꯥꯏꯕꯗꯨ ꯑꯣꯏꯒꯗꯕꯅꯤ. ꯈꯪꯉꯕ? ꯑꯩ ꯀꯥꯎꯖꯔꯣꯏ ꯕꯕꯥ. ꯒꯨꯗ. ꯍꯧꯖꯤꯛꯀꯤ ꯑꯣꯏꯅ ꯈꯟꯗ꯭ꯔꯁꯨ ꯌꯥꯕ ꯋꯥꯈꯜ ꯈꯔꯗꯤ ꯅꯪ ꯊꯥꯗꯣꯛꯀꯗꯕꯅꯤ. ꯑꯗꯨꯒ ꯅꯪꯅ ꯐ꯭ꯌꯨꯆꯔꯒꯤꯗꯃꯛꯇ ꯅꯪꯅ ꯃꯤꯀꯨꯞ ꯈꯨꯗꯤꯡꯒꯤ ꯅꯪꯅ ꯍꯣꯠꯅꯕꯒꯤ ꯆꯥꯡꯁꯦ ꯅꯪꯅ ꯍꯦꯟꯒꯠꯍꯟꯒꯗꯕꯅꯤ. ꯈꯪꯉꯦꯗꯅ? ꯍꯣꯏ ꯕꯕꯥ. ꯁꯥ ꯑꯩꯅ ꯀꯣꯛ ꯁꯥꯔꯤꯕ ꯋꯥꯈꯜ ꯂꯩꯇꯥꯐꯝ ꯈꯪꯗ꯭ꯔꯤꯁꯦ ꯇꯥꯗꯒ ꯉꯥ ꯏꯁꯦꯟ ꯑꯣꯏꯔꯨꯕꯗꯒꯤꯅꯦ. ꯂꯥꯎ ꯈꯣꯡꯗꯅꯅꯦ ꯑꯩ ꯃꯤꯒꯤ ꯃꯃꯥꯡꯁꯤꯗ ꯃꯩ ꯑꯣꯏꯍꯟꯅꯤꯡꯗꯦ. ꯇꯥꯗꯒ ꯑꯩꯒ ꯈꯟꯅꯕꯁꯨ ꯂꯦꯝꯗꯤꯌꯦ. ꯂꯦꯡꯕꯤꯔꯣ, ꯂꯦꯡꯕꯤꯔꯣ. ꯏꯕꯦꯝꯃ, 이빠는네 이샤기다먹다 까리다 먹음데 이슈기다먹다니 세 이빠는 뽀르빠니. 하하요, 노구 목전이해. 지금 봐, 아홍아 다기 타버치디. 거기다디 싼나들어봐도 부비그러 야래. 이봉아, 나찬누피세 마판다 우타 사사드리바니 섹센나 뽑이고. 이마, 농인이들의 마는 나오도봐. 마드다기 마는 행기도 막드네. 마디 뻥뻥자바네바. 까다이다기노 이마. 마는 이건데기 해는 싱이바네. ꯑꯩꯈꯣꯏꯗꯤ ꯁꯤꯡꯖꯤꯜꯂꯛꯆꯗꯦꯀꯣ. 마, 너희 부거든 보세의 생일이 세마보. 거리 눈이시보. 거리 영광 눈이시보. 그이봐 봐봐. 너희 부거든 보길리 세마바이바. 세메. 낭기 볼부가 요니게. 걔는 나트로. 베마. 마판데 레르칸다. 호스텔에 레르버수 얌 섹생가다버니 밥 따라봐. 이베마, 낭나 마판다 레르가 이랑 떠오래 따라버디 이마지 시키브는 사룩 싸매나 파이. 짜로. 바바 짤루키기. 야래. 이마 짤루키기. 야래.